ꯑꯩ ꯑꯁꯦꯡꯕꯩꯗꯤ ꯅꯨꯄꯤꯗ ꯃꯥꯏꯊꯤꯕ ꯍꯥꯏꯁꯦ ꯑꯩꯁꯨ ꯃꯥꯏꯊꯤꯕꯗꯤ ꯌꯥꯎꯗ꯭ꯔꯤ ꯑꯣꯐꯤꯁꯤꯌꯦꯜꯂꯤ꯫ ꯂꯥꯏꯛ, ꯉꯁꯥꯏ ꯂꯣꯠꯁꯤꯜꯂ ꯊꯝꯃꯦ ꯑꯗꯣ ꯍꯧꯖꯤꯛ ꯂꯣꯏꯔꯝꯃꯤꯁꯦ꯫ ꯈ꯭ꯋꯥꯏ ꯅꯨꯡꯉꯥꯏꯕꯗꯤ ꯑꯩꯈꯣꯏ ꯍꯧꯖꯤꯛ ꯇꯧꯔꯤꯁꯦ ꯍꯥꯏꯇꯥꯔꯦ꯫ ꯍꯥꯏꯖꯜꯂꯦ, ꯍꯥꯏꯖꯜꯂꯦ꯫ ꯃꯥꯅꯦ, ꯑꯁꯦꯡꯕꯅꯦ꯫ ꯃꯥꯁꯨ ꯌꯥꯎ, ꯃꯥ ꯍꯧꯖꯤꯛ ꯁꯤꯗ ꯌꯥꯎ, ꯃꯥ ꯌꯥꯎꯕꯅꯤꯅꯀꯣ꯫ ꯃꯥ ꯌꯥꯎꯕꯅꯤꯅ ꯈꯔ ꯊꯥꯒꯠꯂꯦ꯫ ꯀꯅꯥꯅꯣꯝꯅ ꯐꯅꯤ ꯑꯣꯏꯕ ꯄꯣꯠ ꯑꯃ ꯍꯦꯛ ꯀꯦꯞꯆꯔ ꯇꯧꯍꯧꯔꯗꯤ ꯐꯠ ꯂꯥꯎꯅ ꯊꯥꯒꯠꯄ ꯑꯗꯨꯝ ꯚꯥꯏꯔꯦꯜ ꯆꯠꯄ꯫ ꯌꯦꯁ꯫ ꯑꯗꯨꯕꯨ ꯚꯥꯏꯔꯦꯜ ꯆꯠꯂꯤꯗꯣ ꯀꯔꯝꯕ ꯃꯇꯥꯡꯒꯤꯗ ꯆꯠꯂꯤꯅꯣ ꯁꯤꯗꯤ ꯌꯥꯝ ꯃꯈꯥ ꯄꯣꯜꯂꯦꯕ꯫ ꯃꯤꯒꯤ ꯏꯖꯠ ꯍꯥꯏꯕ ꯑꯃ꯫ ꯍꯥꯏꯖꯤꯟꯕ ꯌꯥꯔꯣꯏꯀꯣ, ꯍꯧꯖꯤꯛ ꯃꯣꯕꯥꯏꯜ ꯄꯨꯊꯣꯛꯑ ꯎꯠꯇꯣꯏꯅꯤꯀꯣ꯫ ꯂꯥꯁ ꯅꯪꯅ ꯒꯨꯒꯜꯗ ꯁꯔꯆ ꯇꯧꯈꯤꯕꯁꯤ ꯀꯩꯅꯣ? ꯀꯛꯄ ꯌꯥꯔꯣꯏꯀꯣ꯫ ꯑꯉꯛꯄ ꯐꯪꯅ ꯐꯖꯩ꯫ ꯁꯕꯤꯔ ꯃꯄꯤꯔꯥ ꯆꯦꯜ ꯂꯩ ꯂꯩꯔꯝꯃꯦ꯫ ꯄꯨꯟꯁꯤꯗ ꯑꯗꯨꯛ ꯌꯥꯝ ꯂꯨꯝꯅ ꯂꯧꯔꯒ ꯑꯩꯅ ꯑꯩꯒꯤ ꯄꯨꯟꯁꯤꯗ not even 0.0001% ꯐꯥꯎꯕ ꯏꯝꯄꯦꯛ ꯑꯣꯏꯍꯟꯗꯦꯕ ꯑꯩꯅ꯫ ꯅꯨꯃꯤꯠ ꯈꯔꯅꯤ ꯆꯥꯛ ꯆꯥꯗ꯭ꯔꯒꯁꯨ ꯃꯣꯏꯒꯤ ꯁꯦꯝ ꯃꯦꯗꯤꯁꯤꯟꯁꯤ ꯈꯤꯇꯪ ꯇꯦꯁ ꯇꯧꯍꯟꯒꯦꯅ ꯇꯧꯕꯅꯤꯀꯣ꯫ ꯑꯗꯣ ꯃꯔꯛ ꯊꯠꯅ ꯑꯩꯈꯣꯏ ꯉꯁꯥꯏꯗꯒꯤ ꯄ꯭ꯔꯣꯒ꯭ꯔꯥꯝꯁꯦ ꯍꯧꯔꯛꯄꯗꯒꯤ ꯏꯌꯥꯝꯕꯅ ꯑꯗꯨꯝ ꯋꯥꯍꯪ ꯍꯪꯕꯤꯔꯤꯀꯣ꯫ ꯑꯩꯈꯣꯏ ꯁꯥꯏꯠꯇꯩꯁꯨ ꯉꯁꯤꯗꯤ ꯔꯣꯜꯁꯦ ꯑꯣꯟꯊꯣꯛꯅꯔꯒ ꯑꯩꯈꯣꯏ ꯁꯥꯏꯠꯇꯩꯁꯨ ꯋꯥꯍꯪ ꯑꯝꯇ ꯍꯪꯖꯔꯛꯀꯦ ꯇꯧꯕ꯫ ꯃꯗꯨ ꯌꯥꯏ, ꯍꯪꯕ ꯌꯥꯏ꯫ ꯑꯗꯣ ꯀꯣꯏꯁꯟ ꯑꯃꯗꯤ ꯍꯦꯟꯕ ꯌꯥꯔꯣꯏ꯫ ꯃꯊꯪꯒꯤ ꯒꯦꯁꯁꯤ ꯍꯧꯖꯤꯛ ꯂꯩꯔꯤꯕ ꯅꯍꯥꯔꯣꯜꯁꯤꯡꯅ ꯌꯥꯝ ꯄꯥꯝꯅꯕ one of the most influential personality ꯑꯅꯤꯅꯤ꯫ They are very young, ꯌꯥꯝꯅꯗꯤ ꯅꯍꯥ ꯑꯣꯏꯕ ꯃꯣꯏꯁꯦ꯫ ꯑꯗꯨꯒ ꯅꯍꯥ ꯑꯣꯏꯔꯒꯁꯨ ꯃꯣꯏꯅ ꯁꯦꯝꯖꯔꯤꯕ ꯃꯣꯏꯒꯤ ꯀ꯭ꯔꯤꯌꯦꯇꯤꯞ ꯀꯟꯇꯦꯟꯁꯦ ꯑꯗꯨꯛꯀꯤ ꯃꯇꯤꯛ ꯊꯥꯛ ꯋꯥꯡꯕ, ꯑꯗꯨꯒ ꯃꯣꯏꯅ ꯄꯤꯕ ꯉꯝꯕ ꯃꯣꯏꯒꯤ ꯏꯟꯐ꯭ꯂꯨꯌꯦꯟꯁ ꯇꯧꯕꯒꯤ ꯄꯋꯥꯔꯁꯤ, they are very powerful. ꯑꯗꯨꯅ ꯃꯅꯤꯄꯨꯔꯗ ꯌꯨꯇ꯭ꯌꯨꯕꯔ ꯃꯌꯥꯝꯒꯤ ꯃꯔꯛꯇ, ꯌꯨꯇ꯭ꯌꯨꯕꯔ ꯃꯌꯥꯝ ꯑꯃ ꯂꯣꯏꯅ ꯐꯠꯇꯦ ꯍꯥꯏꯕ ꯅꯠꯇꯦ, ꯕꯠ ꯑꯩꯒꯤ ꯃꯤꯠꯌꯦꯡꯗ, ꯑꯩꯒꯤ ꯄꯔꯁꯅꯦꯜꯂꯤ, ꯑꯩꯒꯤ ꯂꯅꯥꯏ ꯃꯤꯠꯌꯦꯡꯗ ꯌꯥꯝ ꯌꯨꯅꯤꯛ ꯑꯣꯏꯌꯦꯅ ꯑꯩꯅ ꯈꯟꯕ, ꯑꯗꯨꯒ ꯃꯣꯏꯒꯤ ꯀꯟꯇꯦꯟ, ꯑꯗꯨꯒ ꯃꯣꯏꯅ ꯄꯤꯅꯤꯡꯉꯤꯕ ꯃꯦꯁꯦꯖ, ꯑꯗꯨꯒ ꯃꯣꯏꯅ ꯁꯦꯝꯃꯤꯕ ꯀ꯭ꯔꯤꯌꯦꯇꯤꯞ ꯁ꯭ꯀꯤꯜ ꯃꯌꯥꯝꯁꯦ ꯌꯥꯝ ꯇꯣꯉꯥꯜꯂꯤ ꯍꯥꯏꯗꯅ ꯑꯩꯅ ꯕꯤꯂꯤꯞ ꯇꯧꯏ꯫ ꯑꯩꯒ ꯋꯥꯈꯜꯂꯣꯟ ꯃꯥꯟꯅꯕ ꯃꯌꯥꯝ ꯑꯃ ꯌꯥꯎꯔꯝꯕ ꯌꯥꯏ, ꯌꯥꯎꯔꯝꯗꯕ ꯌꯥꯏ, but definitely they are making a difference in Manipur. And please welcome these two unique and very different influential YouTuber in Manipur, the public sensation, Mr. Tinkul and Sabir Ahmad. ꯃꯌꯥꯝ ꯑꯍꯧꯕ ꯈꯨꯃꯥꯡ ꯑꯃꯒ ꯂꯣꯏꯅꯅ ꯇꯤꯡꯀꯨꯜ ꯑꯃꯗꯤ ꯁꯕꯤꯔ ꯑꯍꯃꯗꯄꯨ ꯇꯔꯥꯝꯅ ꯑꯣꯛꯄꯤꯒꯅꯤ꯫ Please, please. Okay, ꯆꯪꯁꯤꯟꯕꯤꯔꯛꯀꯅꯤ꯫ Okay, ꯌꯥꯝ ꯂꯦꯝꯅ ꯁꯦꯂꯦꯕ꯭ꯔꯤꯇꯤ ꯃꯨꯠꯇ ꯂꯥꯛꯑꯦ꯫ ꯑꯣꯀꯦ꯫ ꯗ꯭ꯔꯦꯁꯤꯡꯁꯦ ꯍꯥꯏꯅꯔ ꯂꯥꯛꯄ꯭ꯔꯥ? ꯃꯕꯥꯅꯤꯁꯦ ꯌꯥꯝ ꯂꯨꯅ ꯇꯤꯟꯅꯕꯅꯦ꯫ ꯑꯗꯨꯒ ꯇꯤꯡꯀꯨꯜꯒ ꯁꯕꯤꯔꯒꯁꯦ ꯃꯕꯥꯅꯤ ꯋꯥꯔꯤ ꯁꯥꯟꯅꯔ ꯂꯥꯛꯄ꯭ꯔꯥ ꯈꯪꯗꯦ, ꯗ꯭ꯔꯦꯁꯤꯡꯁꯦ ꯆꯞ ꯃꯥꯟꯅꯔ ꯂꯥꯛꯑꯦꯕꯀꯣ꯫ ꯐ꯭ꯔꯣꯝ ꯁꯨꯁꯇꯒꯤ ꯍꯧꯔꯒ꯫ ꯍꯥꯏꯗꯤ ꯍꯥꯏꯅꯗꯦ, ꯑꯗꯨ ꯆꯞ ꯃꯥꯟꯅꯅ ꯂꯩꯔꯝꯃꯦ ꯑꯩꯁꯨ ꯁꯤ ꯍꯦꯛ ꯌꯧꯔꯛꯄ ꯎꯕꯗ꯫ ꯑꯣꯀꯦ, ꯑꯣꯀꯦ꯫ ꯐꯥꯎꯕꯒꯤ ꯃꯇꯥꯡꯁꯦ ꯑꯩ ꯀꯣꯏꯁꯟ ꯑꯃ ꯍꯪꯒꯦ꯫ ꯑꯗꯣ ꯑꯔꯕꯤꯟ, ꯀꯩ ꯃꯕꯥꯅꯤꯁꯤ ꯑꯔꯕꯤꯟꯒꯤ ꯄꯔꯁꯦꯞꯁꯟꯗ ꯀꯃꯥꯏꯅ ꯎꯏ ꯃꯕꯥꯅꯤꯁꯦ? ꯃꯕꯥꯅꯤ ꯉꯁꯥꯏ ꯑꯩꯅ ꯑꯗꯨꯝ ꯍꯥꯏꯗꯤ ꯑꯍꯥꯟꯕ ꯂꯥꯛꯄꯗꯁꯨ ꯑꯗꯨꯝ ꯎꯖꯔꯦ ꯍꯥꯏꯇꯥꯔꯦ꯫ ꯑꯩꯁ, ꯑꯅꯤꯁꯦ ꯈꯔꯗꯤ ꯅꯩꯗꯣꯔꯦ ꯉꯁꯤꯁꯦ꯫ ꯆꯍꯤ ꯂꯣꯏꯁꯤꯜꯂꯛꯄꯁꯤꯗ ꯍꯥꯏꯇꯥꯔꯦ, ꯕꯥꯏ ꯕꯥꯏꯁꯦ ꯃꯄꯨꯡ ꯁꯣꯏ ꯐꯥꯔꯅꯤ, ꯏꯅꯥꯎ ꯑꯅꯤꯁꯤꯁꯨ ꯌꯥꯎꯔꯦꯅ ꯑꯗꯨꯝ ꯈꯟꯈ꯭ꯔꯦ ꯍꯥꯏꯇꯥꯔꯦ ꯑꯩꯁꯦ꯫ Okay, thank you very much. ꯈꯔ ꯇꯧꯍꯜꯂꯁꯦ ꯃꯕꯥꯅꯤꯁꯦ꯫ ꯑꯣ, ꯃꯕꯥꯅꯤ ꯈꯔ ꯇꯧꯍꯜꯂꯁꯦ꯫ ꯑꯣꯀꯦ, ꯅꯕꯥꯅꯤꯃꯛꯇꯅꯤꯀꯣ꯫ ꯑꯩ ꯆꯞ ꯆꯞ ꯃꯥꯟꯅꯕ ꯀꯣꯏꯁꯟ ꯉꯥꯛꯇ ꯍꯪꯒꯦ ꯅꯕꯥꯅꯤꯗ꯫ ꯇꯤꯡꯀꯣ, ꯅꯕꯥꯅꯤꯁꯤ ꯑꯩꯅ ꯐꯤꯜ ꯇꯧꯏꯀꯣ, ꯈꯔ ꯐꯥꯎꯔꯦꯅ꯫ ꯌꯥꯝ ꯐꯥꯎꯔꯦꯅ ꯈꯜꯂꯦ ꯑꯩꯅ꯫ ꯅꯣꯏ ꯑꯅꯤꯗ ꯀꯃꯥꯏꯅ ꯐꯤꯜ ꯇꯧꯏ? ꯅꯣꯏꯁꯦ ꯈꯔ ꯃꯅꯤꯄꯨꯔꯁꯤꯗꯗꯤ ꯐꯖꯅ ꯐꯥꯎꯔꯦꯅ ꯈꯟꯕ꯭ꯔꯥ? ꯀꯃꯥꯏꯅ ꯈꯜꯂꯤ? ꯑꯩꯒꯤ ꯑꯣꯏꯅꯗꯤ ꯈꯟꯗꯦ꯫ ꯈꯟꯗꯦꯕ? ꯁꯦꯡꯅ ꯍꯥꯏꯔꯕꯗ꯫ ꯑꯣꯀꯦ꯫ ꯇꯤꯡꯀꯨ, ꯅꯪ ꯐꯥꯎꯔꯝꯗ꯭ꯔꯒꯗꯤ ꯉꯁꯤ ꯁꯤꯗ ꯀꯧꯔꯛꯑꯝꯃꯣꯏꯗ꯫ ꯍꯣꯏ, ꯑꯗꯨꯗꯤ ꯆꯨꯝꯃꯦ꯫ ꯅꯪ ꯐꯥꯎꯔꯝꯗ꯭ꯔꯒꯗꯤ ꯅꯪꯒꯤ ꯌꯨꯇ꯭ꯌꯨꯕꯔꯒꯤ ꯁꯕꯁꯀ꯭ꯔꯥꯏꯕꯔꯗꯨ ꯀꯌꯥꯅꯣ? ꯑꯩꯁꯦ 4,41,000 ꯂꯩꯕꯅꯦ꯫ 4 ꯂꯥꯈ ꯁꯕꯁꯀ꯭ꯔꯥꯏꯕꯔ ꯂꯩꯔꯝꯃꯣꯏ ꯅꯪ ꯐꯥꯎꯔꯝꯗ꯭ꯔꯒꯗꯤ꯫ ꯑꯗꯨ ꯅꯪ ꯌꯥꯝ ꯍꯝꯕꯜ ꯑꯣꯏꯃꯜꯂꯦ꯫ ꯑꯗꯨ ꯅꯪꯅ ꯁꯦꯝꯕ ꯚꯤꯗꯤꯑꯣꯗꯗꯤ ꯌꯥꯝ ꯃꯥꯟꯗꯦ꯫ ꯑꯦꯅꯤꯋꯦ, ꯁꯕꯤꯔ꯫ ꯐꯥꯎꯕꯁꯦ ꯑꯩꯒꯤ ꯆꯤꯟꯗꯒꯤ ꯐꯥꯎꯕꯃꯛ ꯁꯤꯖꯤꯟꯅꯕꯗꯤ ꯅꯨꯡꯉꯥꯏꯇꯦ, ꯑꯗꯨ ꯑꯣꯏꯁꯨ ꯃꯤꯅ ꯃꯁꯛ ꯍꯥꯏꯐꯦꯠ ꯈꯪꯕꯤꯔꯤꯁꯤꯃꯗꯤ ꯍꯥꯏꯖꯅꯤꯡꯉꯤ꯫ ꯑꯣꯀꯦ꯫ ꯑꯦꯅꯤꯋꯦ, ꯑꯩꯅ ꯏꯅꯥꯎꯁꯤꯡꯗ ꯀꯝꯄ꯭ꯂꯤꯃꯦꯟ ꯄꯤꯅꯤꯡꯕꯅꯤꯀꯣ꯫ I am not trying to insult you. ꯅꯣꯏ ꯅꯁꯥꯅ ꯅꯣꯏꯁꯦ ꯁꯤꯃꯗꯤ ꯐꯥꯎꯔꯦ ꯀꯥꯏꯅ ꯈꯜꯂꯤꯗꯣ, ꯑꯗꯨꯗꯒꯤ ꯏꯌꯥꯝꯕꯅ ꯍꯥꯏꯅꯤꯡꯉꯤꯁꯤꯅ ꯑꯗꯨꯗꯩ ꯈꯔ ꯍꯦꯜꯂꯦ ꯁꯤꯅꯦ ꯑꯩꯅ ꯍꯥꯏꯅꯤꯡꯉꯤꯁꯦꯀꯣ, ꯕꯣꯠ ꯑꯣꯐ ꯌꯨ ꯅꯕꯥꯅꯤꯗꯀꯣ꯫ ꯑꯦꯅꯤꯋꯦ, ꯑꯗꯨꯒ ꯑꯩꯒꯤ ꯑꯣꯏꯕ ꯇꯣꯉꯥꯟꯕ ꯁ꯭ꯄꯦꯁꯦꯜ ꯔꯤꯖꯟ ꯂꯩ꯫ ꯑꯩꯅ ꯑꯔꯕꯤꯟ, ꯋꯥꯟ ꯑꯣꯐ my favourite, ꯑꯗꯨꯒ ꯅꯕꯥꯅꯤꯁꯨ ꯌꯥꯝ ꯇꯣꯉꯥꯜꯂꯤ꯫ ꯑꯗꯣ ꯑꯩ ꯃꯊꯪꯒꯤ ꯀꯣꯏꯁꯟꯁꯤꯡꯗ ꯂꯥꯛꯆꯒꯦ꯫ ꯑꯩꯅꯗꯤ ꯏꯅꯥꯎꯅꯤꯅ ꯈꯔꯗꯤ ꯅꯩ ꯇꯥꯔꯦꯀꯣ꯫ ꯑꯣꯀꯦ, ꯑꯦꯅꯤꯋꯦ, ꯇꯤꯡꯀꯨꯜ꯫ ꯌꯦꯁ, ꯏꯌꯥꯝꯕ꯫ ꯇꯤꯡꯀꯨꯜꯒꯤ ꯀꯟꯇꯦꯟꯁꯦ ꯑꯩꯅ ꯁꯨꯝ ꯌꯦꯡꯀꯥꯟꯗ, ꯀꯣꯟꯅ ꯊꯥꯒꯠꯀꯦꯀꯣ, ꯑꯍꯥꯟꯕꯒꯤ ꯍꯥꯏꯇꯥꯔꯦ, ꯈꯤꯇꯪ ꯑꯍꯜ ꯂꯃꯟ, ꯏꯃꯥ ꯕꯕꯥ, ꯏꯆꯤꯟ ꯏꯅꯥꯎꯒ ꯍꯦꯛ ꯌꯦꯡꯃꯤꯟꯅꯕ ꯌꯥꯗꯕ ꯑꯗꯨꯝꯕ ꯀꯟꯇꯦꯟ ꯍꯥꯏꯇꯥꯔꯦ꯫ ꯌꯥꯝ ꯀꯟꯅ ꯀꯥꯏꯔꯨꯕꯕꯨꯗꯤ ꯅꯠꯇꯦ, ꯑꯩꯈꯣꯏ ꯂꯟꯗꯟꯒꯨꯝꯕ ꯑꯃꯦꯔꯤꯀꯥꯒꯨꯝꯕꯗꯒ ꯂꯩꯔꯨꯔꯒꯗꯤ꯫ ꯑꯗꯣ ꯑꯩꯈꯣꯏ ꯁ꯭ꯋꯥꯏꯗꯗꯤ ꯈꯤꯇꯪ ꯐꯔꯛ ꯇꯥꯕ ꯍꯥꯏꯇꯥꯔꯦ꯫ ꯑꯗꯨꯝꯕ ꯀꯟꯇꯦꯟꯁꯨ ꯁꯨꯝ ꯎꯏ, ꯐꯖꯕ ꯌꯥꯎꯕꯗꯨꯅꯕꯨ ꯀꯧꯔꯤꯅꯤꯀꯣ꯫ ꯑꯗꯣ ꯀꯃꯥꯏꯅ ꯇꯧꯕꯅꯣ? ꯑꯣ, ꯁꯤꯒꯤ ꯃꯇꯥꯡꯁꯦ, ꯍꯥꯏꯗꯤ ꯀꯟꯇꯦꯟ ꯑꯍꯥꯟꯕ ꯁꯦꯝꯃꯛꯄ ꯀꯥꯟꯗ ꯃꯌꯥꯝꯗꯒꯤ ꯑꯦꯛꯁꯇ꯭ꯔꯥ ꯑꯣꯏꯕ ꯑꯃ ꯁꯦꯝꯃꯒ, ꯍꯥꯏꯗꯤ ꯑꯩꯁꯨ ꯃꯇꯝꯗꯨꯗ ꯑꯦꯛꯁꯄꯣꯖꯔ ꯄꯥꯝꯕꯅꯤꯅ, ꯑꯗꯨꯒꯤꯗꯃꯛꯇ ꯑꯩꯅ ꯁꯨꯝ ꯂꯣꯏꯅꯃꯛ ꯔꯤꯁꯔꯁ ꯇꯧꯔꯛꯑꯀꯥꯟꯗ ꯑꯁꯣꯝꯒꯤ ꯁꯥꯏꯠꯁꯦ ꯀꯌꯥ ꯊꯦꯡꯗꯕ, ꯑꯗꯣ ꯑꯩꯅ ꯔꯤꯁꯛ ꯂꯧꯔꯒ ꯁꯤꯗꯤ ꯌꯦꯡꯉꯁꯨ ꯌꯦꯡꯉꯒꯦ, ꯑꯣꯔ ꯆꯩ ꯆꯥꯔꯁꯨ ꯆꯥꯊꯣꯛꯑꯒꯦꯅ ꯑꯗꯨꯃꯥꯏꯅ ꯇꯧꯔꯒ ꯑꯩ ꯈꯔ ꯁꯦꯝꯈꯤꯕꯅꯤ꯫ ꯈꯔ ꯁꯦꯝꯈꯤ꯫ ꯑꯗꯣ ꯍꯧꯖꯤꯛ ꯂꯦꯞꯈ꯭ꯔꯤꯁꯤꯅ ꯀꯩꯒꯤꯅꯣ? ꯑꯦꯛꯁꯄꯣꯖꯔꯗꯣ ꯐꯪꯈ꯭ꯔꯕ, ꯑꯗꯨꯅ ꯂꯦꯞꯊꯣꯛꯄ ꯌꯥꯔꯕ꯫ ꯑꯣꯀꯦ꯫ ꯌꯥꯝ ꯁꯤꯡꯉꯦ꯫ ꯑꯗꯨꯒ ꯌꯥꯝ ꯅꯨꯡꯁꯤꯕꯁꯦ, ꯇꯤꯡꯀꯨꯜ, ꯉꯁꯤꯒꯤ ꯄꯥꯎꯈꯨꯝ ꯄꯤꯕ ꯀꯥꯟꯗ ꯇꯤꯡꯀꯨꯜꯁꯨ, ꯑꯔꯕꯤꯟꯁꯨ, ꯁꯕꯤꯔꯁꯨ ꯃꯣꯏ ꯌꯥꯝ ꯑꯣꯅꯦꯁ ꯑꯣꯏꯕ, ꯌꯥꯝ ꯗꯤꯄ꯭ꯂꯣꯃꯦꯇꯤꯛ ꯑꯣꯏꯕ ꯑꯟꯁꯔ ꯑꯝꯇ ꯄꯤꯗꯦꯕ꯫ ꯁꯤ ꯀꯅꯥꯝ ꯍꯥꯏꯔꯣꯏꯀꯣ꯫ ꯑꯩ ꯅꯦꯚꯔ ꯍꯔꯗ ꯑꯦꯅꯤ ꯁꯦꯂꯦꯕ꯭ꯔꯤꯇꯤ ꯑꯃꯅ ꯁꯨꯃꯥꯏꯅ ꯀꯟꯐꯦꯁ ꯇꯧꯕꯁꯦ ꯑꯩ ꯇꯥꯗ꯭ꯔꯤꯑꯕ꯫ ꯑꯩ ꯑꯍꯥꯟꯕꯗꯤ ꯑꯩ ꯄꯕ꯭ꯂꯤꯁꯤꯇꯤ ꯄꯥꯝꯕꯩꯗꯃꯛꯇ ꯑꯗꯨ ꯇꯧꯔꯨꯕꯅꯤ, ꯍꯧꯖꯤꯛ ꯇꯧꯗ꯭ꯔꯦꯒ ꯍꯥꯏꯕꯁꯦ꯫ ꯑꯗꯨꯒꯤ ꯅꯥꯎ ꯁꯕꯤꯔꯗ ꯑꯃꯨꯛ ꯂꯥꯛꯑꯒꯦ꯫ ꯁꯕꯤꯔ, ꯑꯩꯈꯣꯏ ꯃꯨꯁꯇꯣꯐꯥꯒꯥꯏꯁꯦ ꯌꯥꯝ ꯐꯥꯎꯏꯀꯣ, ꯑꯗꯒꯤ ꯈꯨꯠꯂꯥꯏ ꯕꯣꯏ ꯌꯥꯝ ꯐꯥꯎꯏ, then ꯑꯇꯩ ꯃꯃꯤꯡ ꯌꯥꯝ ꯄꯟꯗꯕ ꯑꯐꯥꯎ ꯑꯐꯥꯎꯕꯁꯨ ꯃꯌꯥꯝ ꯂꯩ꯫ ꯃꯣꯏꯁꯦ they are very popular in social mediaꯒꯤ ꯁ꯭ꯄꯦꯁꯁꯤꯗ, Facebook ꯑꯣꯏꯒꯦꯔꯥ ꯌꯨꯇ꯭ꯌꯨꯕꯀꯤ ꯁ꯭ꯄꯦꯁꯁꯤꯗ ꯃꯣꯏꯁꯦ ꯌꯥꯝ ꯊꯤꯅ ꯄꯣꯄꯨꯂꯔ ꯑꯣꯏꯌꯦꯕꯀꯣ꯫ ꯅꯪꯒ ꯈꯦꯠꯅꯩꯁꯦ ꯀꯩꯅꯣ ꯃꯣꯏꯒ? ꯅꯠꯇꯦ, ꯃꯣꯏꯁꯨ ꯄꯣꯄꯨꯂꯔ ꯑꯣꯏ ꯍꯥꯏꯕꯀꯣ꯫ ꯅꯪꯒ ꯈꯦꯠꯅꯩꯁꯦ, ꯑꯩ ꯈꯦꯠꯅꯕꯗꯨꯗꯤ ꯑꯩꯅꯗꯤ ꯈꯪꯉꯦꯕ, ꯅꯪꯉꯣꯟꯗꯩ ꯇꯥꯅꯤꯡꯕ ꯑꯩꯅ ꯍꯥꯏꯇꯥꯔꯦ꯫ ꯈꯦꯠꯅꯕ ꯍꯥꯏꯁꯦ ꯆꯨꯝꯃꯦ, ꯃꯣꯏꯁꯨ ꯐꯥꯎꯕꯨꯗꯤ ꯐꯥꯎꯋꯦ, ꯑꯗꯨꯕꯨ ꯍꯧꯖꯤꯛ ꯃꯇꯝꯁꯤꯗꯤ ꯁꯣꯁꯦꯜ ꯃꯤꯗꯤꯌꯥꯁꯤꯗꯤ ꯚꯥꯏꯔꯦꯜ ꯆꯠꯄꯁꯤ ꯌꯥꯝꯅ ꯂꯥꯏꯌꯦꯕ꯫ ꯂꯥꯏꯛ, ꯀꯅꯥꯅꯣ ꯑꯃꯅ ꯐꯅꯤ ꯑꯣꯏꯕ ꯄꯣꯠ ꯑꯃ ꯍꯦꯛ ꯀꯦꯞꯆꯔ ꯇꯧꯍꯧꯔꯗꯤ ꯐꯠ ꯂꯥꯎꯅ ꯊꯥꯒꯠꯄ ꯑꯗꯨꯝ ꯚꯥꯏꯔꯦꯜ ꯆꯠꯄ꯫ ꯌꯦꯁ꯫ ꯑꯗꯨꯕꯨ ꯚꯥꯏꯔꯦꯜ ꯆꯠꯂꯤꯗꯣ ꯀꯔꯝꯕ ꯃꯇꯥꯡꯒꯤꯗ ꯆꯠꯂꯤꯅꯣ ꯁꯤꯗꯤ ꯌꯥꯝ ꯃꯈꯥ ꯄꯣꯜꯂꯦꯕ꯫ ꯃꯤꯒꯤ ꯏꯖꯠ ꯍꯥꯏꯕ ꯑꯃ, ꯔꯦꯁꯄꯦꯛꯁꯦ ꯑꯗꯨꯃꯥꯏꯅ ꯆꯠꯂꯤꯕ ꯃꯇꯥꯡꯗꯨꯗ ꯃꯤꯅ ꯔꯦꯁꯄꯦꯛꯁꯦ ꯄꯤꯅꯩꯌꯦꯕ꯫ ꯃꯥꯒ ꯑꯩꯒ ꯈꯦꯠꯅꯕ ꯍꯥꯏ ꯇꯥꯔꯒꯗꯤ, ꯑꯩꯗꯤ ꯈꯨꯗꯤꯡꯃꯛ ꯂꯣꯏꯅ ꯄ꯭ꯔꯤ ꯄ꯭ꯂꯥꯟꯅꯤꯗꯅ꯫ ꯄ꯭ꯔꯤ ꯄ꯭ꯂꯥꯟ ꯇꯧꯔꯒ ꯀꯔꯝꯕꯅ ꯌꯥꯏ, ꯀꯔꯝꯕꯅ ꯌꯥꯗꯦ ꯑꯗꯨ ꯈꯟꯗꯣꯛꯑꯒ ꯐꯖꯅ ꯁꯦꯝꯃꯒ ꯑꯗꯨꯃꯥꯏꯅ ꯊꯥꯗꯣꯔꯛꯄꯅꯦꯕ꯫ ꯃꯈꯣꯏꯅ ꯄ꯭ꯔꯤ ꯄ꯭ꯂꯥꯟ ꯅꯠꯇꯕꯤ, ꯖꯣ ꯑꯣꯟ ꯗ ꯁ꯭ꯄꯣꯠ ꯃꯣꯏꯒꯤ ꯂꯩꯔꯤꯕ ꯄꯔꯁꯅꯥꯂꯤꯇꯤꯗꯨ ꯀꯦꯃꯦꯔꯥꯗ ꯎꯠꯊꯣꯛꯄꯅꯦꯕ꯫ ꯑꯩꯒꯤꯗꯤ ꯑꯩꯒꯤ ꯄꯔꯁꯅꯥꯂꯤꯇꯤꯁꯤ ꯀꯦꯃꯦꯔꯥꯗ ꯑꯩꯁꯦ ꯁꯤꯅꯤ ꯍꯥꯏꯅ ꯑꯩꯒꯤ ꯕꯦꯗ ꯁꯥꯏꯠ ꯃꯈꯩ ꯎꯠꯇ꯭ꯔꯤꯑꯕ꯫ ꯃꯣꯏꯅ ꯑꯗꯨꯃꯥꯏꯅ ꯂꯣꯏꯅ ꯐꯣꯡꯗꯣꯛꯄ, ꯑꯩꯅ ꯂꯣꯠꯁꯤꯜꯂꯒ ꯈꯔ ꯊꯝꯕ, ꯑꯗꯨꯅꯤ ꯈꯦꯠꯅꯕ ꯍꯥꯏꯁꯦ꯫ Okay, beautiful answer, amazing. Please give it up for Sabir Ahmad ꯀꯣ꯫ ꯌꯥꯝ ꯐꯖꯅ ꯃꯥꯅ ꯃꯣꯏ ꯃꯌꯥꯝꯗꯣ ꯗꯤꯒꯅꯤꯐꯥꯏꯠ ꯑꯣꯏꯕ ꯃꯑꯣꯡꯗ ꯏꯀꯥꯏ ꯈꯨꯝꯅꯔꯒ ꯄꯥꯎꯈꯨꯝ ꯄꯤꯕꯁꯤ ꯌꯥꯝ ꯐꯖꯩ꯫ ꯑꯩꯒꯤ ꯑꯣꯏꯅꯗꯤ ꯄꯔꯁꯅꯦꯂꯤ ꯃꯨꯁꯇꯣꯐꯥ ꯑꯣꯏꯒꯦꯔꯥ, then ꯑꯩꯈꯣꯏ ꯈꯨꯠꯂꯥꯏ ꯕꯣꯏ ꯑꯣꯏꯒꯦꯔꯥ, ꯃꯣꯏꯁꯦ ꯌꯥꯝꯅ ꯏꯆꯝ ꯆꯝꯕ, ꯀꯔꯤꯝꯇ ꯏꯅꯣꯁꯦꯟ ꯑꯣꯏꯕꯀꯣ, ꯑꯗꯨꯝꯕ ꯃꯤꯁꯛ ꯉꯥꯛꯇꯅꯤ꯫ ꯑꯗꯣ ꯑꯩꯅꯁꯨ ꯌꯥꯝ ꯄꯥꯝꯖꯩ꯫ ꯇꯧꯕꯇꯕꯨ ꯃꯣꯏꯗ ꯑꯦꯕ꯭ꯌꯨꯁ ꯇꯧꯕꯤꯕ, ꯑꯦꯛꯁꯄ꯭ꯂꯣꯏꯠ ꯇꯧꯕꯤꯕꯗꯤ ꯅꯨꯡꯉꯥꯏꯖꯗꯦ꯫ ꯁꯕꯤꯔꯗ ꯑꯃꯨꯛ ꯂꯥꯛꯆꯒꯦ꯫ ꯑꯩꯈꯣꯏꯒꯤ ꯌꯨꯇ꯭ꯌꯨꯕꯔꯁꯦ ꯐꯤꯜꯇꯔ ꯂꯩꯇꯦꯀꯣ꯫ ꯑꯩ ꯁꯨꯝ ꯎꯖꯕꯗ ꯃꯅꯤꯄꯨꯔꯒꯤꯅꯦ, I'm talking about the context of Manipur. ꯑꯩꯈꯣꯏꯗ ꯉꯁꯤ ꯑꯣꯄꯣꯔꯆꯨꯅꯤꯇꯤ ꯑꯃ ꯂꯧꯕꯩ ꯋꯥꯅꯦ, ꯅꯣꯏ ꯑꯅꯤꯗꯤ ꯑꯩꯈꯣꯏꯅ ꯉꯁꯤ ꯁꯤꯗ ꯄꯨꯔꯛꯑꯀꯥꯟꯗ, in a very dignified way. YouTuber ꯃꯌꯥꯝꯁꯦ ꯐꯤꯜꯇꯔ ꯂꯩꯇꯦ, ꯑꯗꯩ ꯅꯣꯏ ꯃꯌꯥꯝꯗ ꯀꯅꯥꯝꯇꯅ ꯁ꯭ꯀꯦꯟ ꯇꯧꯗꯦ꯫ The only thing that you are getting is comment. ꯑꯗꯨꯒ ꯀꯃꯦꯟꯇꯨꯗꯗꯤ ꯑꯃꯨꯛꯀ ꯑꯩꯈꯣꯏ ꯃꯦꯆ꯭ꯌꯣꯔ ꯀꯃꯦꯟ ꯀꯌꯥꯝ ꯐꯪꯒꯅꯤ, ꯅꯠꯇ꯭ꯔꯒ ꯏꯃꯦꯆ꯭ꯌꯣꯔ ꯑꯣꯏꯕ ꯀꯃꯦꯟ ꯀꯌꯥꯝ ꯐꯪꯒꯅꯤ, that doesn't matter. You got likes ꯐꯪꯕ ꯌꯥꯏ, then ꯀꯃꯦꯟ ꯐꯪꯕ ꯌꯥꯏ, ꯁꯤꯌꯔ ꯐꯪꯕ ꯌꯥꯏ, ꯑꯦꯟ ꯏꯚꯟ ꯃꯣꯅꯤꯇꯥꯏꯖꯦꯁꯟꯒꯤ ꯊ꯭ꯔꯨꯗ ꯄꯩꯁꯥ ꯐꯪꯕꯁꯨ ꯌꯥꯏ꯫ ꯑꯩꯈꯣꯏꯅꯗꯤ ꯅꯣꯏꯗ ꯀꯣꯏꯁꯟ, ꯍꯥꯏꯗꯤ ꯃꯤꯌꯥꯝꯁꯤꯅ, ꯑꯩꯈꯣꯏꯒꯤ ꯃꯤꯌꯥꯝꯅꯗꯤ ꯌꯨꯇ꯭ꯌꯨꯕꯔꯗ ꯀꯣꯏꯁꯟ ꯇꯧꯕꯒꯤ ꯁ꯭ꯄꯦꯁꯇꯤ ꯂꯩꯇꯦꯕ꯫ ꯑꯗꯣ ꯑꯩꯅ ꯇꯧꯔꯨꯔꯦ ꯅꯠꯇ꯭ꯔꯒ ꯀꯅꯥꯒꯨꯝꯕ ꯃꯤ ꯑꯃꯅ ꯇꯧꯔꯨꯔꯦꯅ ꯈꯜꯂꯣ, ꯃꯥꯏ ꯐꯦꯟ ꯕꯦꯁ ꯂꯩꯇꯕꯅꯤꯅ ꯃꯤ 50ꯅ ꯇꯥꯔ ꯇꯣꯛꯈꯤꯅꯦꯕ꯫ ꯕꯠ ꯋꯦꯟ ꯌꯨꯇ꯭ꯌꯨꯕꯔ ꯑꯃꯅ ꯅꯠꯇ꯭ꯔꯒꯅ ꯁꯣꯁꯤꯌꯦꯜ ꯃꯦꯗꯤꯌꯥꯒꯤ ꯁ꯭ꯄꯦꯁꯁꯤ ꯄꯥꯏꯔꯤꯕ ꯃꯤ ꯑꯃꯅ ꯋꯥ ꯉꯥꯡꯉꯛꯑꯗꯤ ꯃꯥꯒꯤ ꯁꯕꯁꯀ꯭ꯔꯥꯏꯕꯔ ꯃꯌꯥꯝꯗꯣ ꯂꯣꯏ ꯇꯥꯗꯣꯏꯅꯦꯕ꯫ ꯁꯤꯒꯤ ꯀꯦꯄꯤꯇꯦꯜꯁꯤꯅꯦꯕ ꯅꯣꯏ ꯃꯌꯥꯝꯗ ꯂꯩꯔꯤꯁꯦ꯫ ꯑꯗꯣ ꯄꯕ꯭ꯂꯤꯛ ꯑꯃꯅ ꯁꯣꯏꯕꯗꯨ ꯅꯠꯇꯕ, ꯅꯣꯏꯅ ꯁꯣꯏꯔꯛꯑꯗꯤ ꯀꯌꯥꯝ ꯊꯤꯅ ꯁꯣꯏꯅꯤ ꯍꯥꯏꯁꯦ ꯀꯃꯥꯏꯅ ꯐꯤꯜ ꯇꯧ? ꯃꯥꯅꯦ, ꯑꯗꯨꯅꯦ꯫ ꯑꯗꯣ ꯑꯩ ꯁꯤ ꯋꯥꯍꯪꯁꯤ ꯈꯨꯝꯗ꯭ꯔꯤꯉꯩꯗ ꯑꯩ ꯋꯥꯔꯤ ꯃꯆꯥ ꯑꯃꯇꯪ ꯁꯤꯌꯔ ꯇꯧꯖꯒꯦ꯫ ꯑꯩꯅ ꯉꯁꯤꯗꯩꯅ ꯍꯞꯇꯥ ꯑꯃꯃꯨꯛꯀꯤ ꯃꯃꯥꯡꯗ ꯃꯌꯥꯡ ꯏꯝꯐꯥꯜ ꯕꯦꯡꯒꯨꯟ, ꯑꯗꯨꯗ ꯁ꯭ꯀꯨꯜ ꯑꯃꯗ ꯑꯩꯅ ꯆꯪꯉꯦ꯫ ꯑꯩꯅ ꯆꯪꯉꯦ, ꯁ꯭ꯀꯨꯜꯗꯣ ꯑꯗꯨꯝ ꯑꯩꯈꯣꯏ ꯑꯁꯤ ꯁ꯭ꯀꯨꯜꯁꯤ ꯃꯄꯥꯟꯗ ꯌꯦꯡꯕꯗꯤ ꯐꯖꯩꯅ ꯆꯪꯉꯒ ꯑꯗꯨꯝ ꯌꯦꯡꯕꯅꯦꯕ꯫ ꯑꯉꯥꯡ ꯃꯣꯏ ꯍꯣꯁꯇꯦꯜ ꯂꯩꯔꯝꯃꯦ꯫ ꯑꯉꯥꯡ ꯆꯍꯤ 7, ꯆꯍꯤ 5, ꯆꯍꯤ 5ꯃꯨꯛꯇ ꯆꯥꯎꯕ ꯑꯉꯥꯡ ꯃꯈꯩ ꯂꯣꯏ ꯆꯦꯟꯊꯣꯔꯛꯑꯦ꯫ ꯑꯗꯨꯒ "ꯁꯕꯤꯔ ꯂꯥꯛꯑꯦ, ꯁꯕꯤꯔ ꯂꯥꯛꯑꯦ"ꯅ ꯑꯩꯒꯤ ꯈꯨꯠꯇ ꯌꯥꯜꯂꯒ, ꯑꯩꯒꯤ ꯈꯣꯡꯗ, ꯑꯩꯒꯤ ꯖꯦꯀꯦꯠꯇ ꯌꯥꯜꯂꯒ ꯃꯣꯏꯅ ꯌꯥꯝꯅ ꯍꯔꯥꯎꯅ, "ꯕ꯭ꯔꯗꯔ, ꯅꯪ ꯚꯤꯗꯤꯑꯣ, ꯕ꯭ꯔꯣ, ꯅꯪꯒꯤ ꯚꯤꯗꯤꯑꯣ" ꯍꯥꯏꯅ꯫ ꯑꯗꯨ ꯌꯦꯡꯀꯥꯟꯗ ꯃꯈꯣꯏꯅ ꯑꯩꯒꯤ ꯚꯤꯗꯤꯑꯣ ꯈꯔ, ꯁꯤꯟ ꯈꯔ ꯃꯣꯏꯅ ꯍꯥꯏꯔꯛꯑꯦꯕ, ꯂꯥꯏꯛ, ꯈꯨꯠꯂꯥꯏꯕꯣꯏꯒꯤꯗꯣ, ꯅꯪꯅ ꯋꯥꯍꯪ ꯑꯃ ꯍꯪꯕꯗꯣ, ꯁꯤꯗꯕꯨꯗꯤ ꯍꯥꯏꯔꯣꯏꯒꯦ, ꯑꯗꯨꯑꯣꯏꯁꯨ ꯈꯤꯇꯪ ꯗꯕꯜ ꯃꯤꯅꯤꯡ ꯆꯠꯄ ꯋꯥ ꯑꯃ, ꯅꯪ ꯁꯨꯃꯥꯏꯅ ꯍꯥꯏꯈꯤꯕꯗꯣ ꯑꯩꯅ ꯇꯧꯔꯒ ꯅꯤꯡꯁꯤꯡꯉꯛꯑꯦꯕ꯫ ꯃꯈꯣꯏꯗ ꯑꯗꯨ ꯇꯥꯔꯤꯕ ꯃꯥꯏꯊꯣꯡꯒꯤ ꯃꯃꯤꯗꯣ ꯑꯩꯅ ꯌꯦꯡꯕ ꯃꯇꯝꯗ, ꯑꯣ, ꯑꯩꯅ ꯁꯦꯝꯃꯤꯕ ꯚꯤꯗꯤꯑꯣꯁꯦ ꯑꯩꯅ ꯔꯨꯝ ꯑꯃꯗ ꯑꯩꯒꯤ ꯑꯣꯏꯕ ꯋꯥꯈꯜ ꯈꯜꯂꯒ ꯑꯩꯅ ꯁꯦꯝꯈ꯭ꯔꯒꯁꯨ, ꯁꯤꯒꯨꯝꯕ ꯑꯉꯥꯡꯁꯤꯡꯁꯤꯗꯁꯨ ꯂꯣꯏ ꯌꯧꯔꯤꯅ꯫ ꯁꯨꯃꯥꯏꯅ ꯌꯧꯕ ꯇꯥꯔꯒꯗꯤ ꯑꯩꯉꯣꯟꯗ ꯔꯦꯁꯄꯣꯟꯁꯤꯕꯤꯂꯤꯇꯤ ꯑꯗꯨꯛꯀꯤ ꯃꯇꯤꯛ ꯆꯥꯎꯋꯦꯅ ꯏꯁꯥꯅ ꯐꯤꯜ ꯇꯧꯈꯤꯑꯕ ꯅꯨꯃꯤꯠꯇꯨꯗꯁꯨ꯫ Very good. ꯑꯗꯨꯅ ꯑꯗꯨꯒꯤ ꯃꯇꯨꯡ ꯇꯥꯔꯛꯄꯁꯨ, ꯃꯃꯥꯡꯗꯁꯨ ꯑꯗꯨꯝ ꯌꯥꯎꯈꯤꯗꯦꯀꯣ꯫ ꯍꯣꯏ, ꯈꯤꯇꯪ ꯄ꯭ꯔꯣꯕ꯭ꯂꯦꯃꯦꯇꯤꯛ ꯑꯣꯏꯕ ꯋꯥꯍꯩ ꯑꯃꯅꯤ ꯌꯥꯎꯔꯝꯕꯗꯤ ꯌꯥꯏ, ꯑꯗꯨꯕꯨ ꯃꯇꯨꯡ ꯇꯥꯕꯁꯤꯗꯤ, ꯂꯥꯏꯛ, ꯑꯗꯨꯃꯥꯏꯅ ꯑꯉꯥꯡ ꯑꯃꯅ ꯌꯦꯡꯉꯁꯨ, ꯑꯍꯜ ꯑꯃꯅ ꯌꯦꯡꯉꯁꯨ, ꯄꯨꯔꯥ ꯑꯗꯨꯛꯀꯤ ꯃꯇꯤꯛ ꯅꯣꯂꯦꯖꯦꯕꯜ ꯑꯣꯏꯕ ꯌꯥꯕ, ꯃꯤꯌꯥꯝꯗ ꯀꯥꯟꯅꯕ ꯌꯥꯕ, ꯈꯤꯇꯪꯁꯨ ꯐꯅꯤ ꯑꯣꯏꯔꯁꯨ, ꯍ꯭ꯌꯨꯃꯔ ꯑꯣꯏꯕ ꯄꯣꯠ ꯌꯥꯎꯔꯁꯨꯅꯦ, ꯑꯗꯨꯃꯥꯏꯅ ꯁꯦꯝꯒꯦꯅ ꯑꯩ ꯈꯜꯂꯦ꯫ ꯄꯥꯋꯔꯗꯤ ꯑꯩꯈꯣꯏ ꯈꯨꯠꯇ, ꯂꯥꯏꯛ, ꯄꯥꯋꯔꯗꯤ ꯑꯩꯈꯣꯏꯅ ꯀꯩꯅꯣꯝꯃ ꯑꯔꯥꯟꯕ ꯏꯟꯐꯣꯔꯃꯦꯁꯟ ꯑꯃ ꯁꯟꯗꯣꯛꯑꯁꯨ ꯃꯤꯅ ꯊꯥꯖꯗꯣꯏꯅꯦꯕ꯫ "ꯑꯣ, ꯁꯕꯤꯔꯅ ꯁꯨꯃꯥꯏꯅ ꯍꯥꯏꯔꯛꯑꯦ, ꯁꯨꯃꯥꯏꯅ ꯄꯣꯁ ꯇꯧꯔꯛꯄꯅꯤ ꯃꯥꯅ" ꯍꯥꯏꯅ꯫ ꯑꯩꯈꯣꯏꯗ ꯑꯗꯨꯛꯀꯤ ꯃꯇꯤꯛ ꯔꯦꯁꯄꯣꯟꯁꯤꯕꯤꯂꯤꯇꯤ ꯆꯥꯎꯋꯦꯅ ꯑꯩꯅ ꯈꯟꯖꯩ꯫ ꯑꯣꯀꯦ, ꯑꯦꯕꯁꯣꯂꯨꯠꯂꯤ ꯌꯥꯝ ꯐꯖꯈ꯭ꯔꯦ꯫ ꯇꯤꯡꯀꯨꯜ ꯑꯦꯟ ꯁꯕꯤꯔ, ꯅꯕꯥꯅꯤꯃꯛꯅ ꯄꯤꯔꯤꯕ ꯄꯥꯎꯈꯨꯝꯁꯦ꯫ ꯑꯩꯈꯣꯏꯅ ꯃꯔꯨꯑꯣꯏꯅ ꯍꯥꯏꯖꯅꯤꯡꯉꯤꯁꯤꯗꯤ ꯃꯔꯨꯑꯣꯏꯅ ꯄꯕ꯭ꯂꯤꯛꯇꯒꯤꯅꯤꯀꯣ꯫ And who are you? ꯀꯅꯥꯅꯣꯕ? ꯍꯥꯏꯗꯤ ꯅꯪꯅ ꯄꯕ꯭ꯂꯤꯛ ꯁ꯭ꯄꯦꯁ ꯑꯃ ꯇꯧꯔꯀꯥꯟꯗ ꯅꯪꯅ if you want to do something good for the society, ꯈꯨꯟꯅꯥꯏꯁꯤꯒꯤꯗꯃꯛꯇ contribution ꯈꯔ ꯄꯤꯒꯦ ꯍꯥꯏꯔꯒ, that's good, you're welcome. But ꯃꯤꯒꯤ ꯄꯔꯁꯅꯦꯜ ꯂꯥꯏꯐꯇ ꯅꯪꯅ ꯖꯖ ꯇꯧꯗꯣꯏꯁꯦ ꯀꯩꯒꯤꯅꯣ? ꯅꯪꯅ ꯃꯦꯗꯤꯌꯥ ꯇ꯭ꯔꯥꯌꯦꯜ ꯇꯧꯗꯣꯏꯁꯦ ꯀꯩꯒꯤꯅꯣ ꯁꯣꯁꯤꯌꯦꯜ ꯃꯦꯗꯤꯌꯥꯒꯤ ꯊ꯭ꯔꯨꯗ? ꯑꯗꯨꯅ ꯃꯤꯉꯣꯟꯗ ꯄꯤꯒꯗꯧꯔꯤꯕ ꯏꯝꯄꯦꯛꯇꯨ ꯀꯔꯤ ꯂꯩ ꯍꯥꯏꯕꯁꯦ ꯑꯆꯧꯕ ꯀꯣꯏꯁꯟ ꯑꯃ꯫ ꯗꯦꯠꯁ ꯌꯥꯝ ꯔꯦꯁꯄꯣꯟꯁꯤꯕꯜ ꯑꯣꯏꯅ ꯑꯩꯈꯣꯏ ꯑꯦꯛ ꯇꯧꯐꯝ ꯊꯣꯛꯏ ꯍꯥꯏꯕꯗꯨꯅꯤ꯫ ꯁꯤ ꯁꯦꯔꯤꯌꯁ ꯑꯣꯏꯔꯔꯣꯏꯀꯣ, ꯃꯊꯪꯗꯩꯗꯤ ꯐꯥꯒꯤ ꯖꯨꯒꯥꯏ ꯌꯥꯝ ꯂꯥꯛꯑꯅꯤ꯫ ꯇꯤꯡꯀꯨꯜꯒ ꯍꯥꯏꯕꯁꯦ ꯏꯁꯥꯒꯤ ꯃꯤꯡ ꯑꯁꯦꯡꯕꯒꯗꯤ ꯑꯣꯏꯔꯝꯗꯧꯗꯤ ꯃꯥꯟꯗꯦꯕꯀꯣ꯫ ꯀꯩ ꯍꯥꯏꯅꯣ ꯇꯤꯡꯀꯨꯜꯁꯦ? ꯑꯗꯨꯒ ꯃꯤꯡ ꯑꯁꯦꯡꯕꯒ ꯂꯩꯕ꯭ꯔꯥ? ꯍꯥꯏꯗꯤ ꯌꯥꯝ ꯇꯣꯉꯥꯜꯂꯤꯗꯅ ꯇꯤꯡꯀꯨꯜꯒ ꯍꯥꯏꯕꯁꯦ꯫ ꯑꯦꯟ ꯑꯩ ꯑꯗꯨ ꯇꯤꯡꯀꯨꯜꯅ ꯑꯗꯨꯝ ꯀꯧꯔꯅꯤꯀꯣ ꯑꯩꯕꯨꯗꯤ꯫ ꯅꯪꯅ ꯑꯁꯦꯡꯕ ꯍꯥꯏꯗꯣꯔꯛꯑꯁꯨ ꯁꯨꯡꯀꯧ ꯀꯧꯔꯔꯣꯏ, ꯇꯤꯡꯀꯨꯜ ꯀꯧꯅꯤ꯫ ꯑꯦꯅꯤꯋꯦ, ꯃꯤꯡ ꯑꯁꯦꯡꯕ ꯂꯩꯕ꯭ꯔꯥ? ꯑꯩꯁꯦ ꯌꯨꯝꯗ ꯃꯤꯡꯁꯦ, ꯌꯨꯝꯒꯤ ꯃꯤꯡꯁꯦ ꯇꯤꯡꯀꯨ ꯀꯧꯋꯦꯕ꯫ ꯇꯤꯡꯀꯨ꯫ ꯇꯤꯡꯀꯨ, TINKU꯫ ꯑꯣꯀꯦ꯫ ꯑꯗꯨꯗ ꯑꯩꯅ ꯁꯨꯝ ꯑꯣꯟꯊꯣꯛꯈꯤꯕ ꯍꯥꯏꯇꯥꯔꯦ, ꯀꯨꯜ ꯑꯗꯨꯝ ꯍꯥꯏꯐꯦꯠ ꯁꯨꯝ ꯀꯨꯜ, ꯀꯨꯜ, ꯚꯦꯔꯤ ꯀꯨꯜ꯫ ꯌꯦꯁ꯫ ꯌꯥꯝ ꯊꯤ ꯀꯨꯜ ꯑꯣꯏꯀꯣ꯫ ꯑꯗꯣ ꯑꯁꯦꯡꯕ ꯃꯤꯡꯁꯤꯅ ꯀꯔꯤ? ꯑꯣ, ꯑꯦꯂꯦꯛꯁ꯫ ꯑꯦꯂꯦꯛꯁ ꯌꯥꯝ ꯐꯖꯩ ꯀꯩꯅꯣ꯫ ꯑꯦꯂꯦꯛꯁ ꯐꯖꯩ꯫ ꯑꯗꯣ ꯍꯧꯖꯤꯛꯀꯤ ꯇꯤꯡꯀꯨꯜꯒ ꯑꯦꯂꯦꯛꯁꯀꯁꯤ ꯀꯔꯝꯕ ꯈꯟꯒꯅꯤ? ꯑꯩ ꯑꯦꯂꯦꯛꯁ ꯑꯗꯨꯝ ꯈꯟꯒꯅꯤ꯫ ꯑꯦꯂꯦꯛꯁ ꯑꯗꯨꯝ ꯈꯟꯒꯅꯤ꯫ ꯑꯣꯀꯦ꯫ ꯀꯔꯤ ꯍꯥꯏꯗꯣꯏꯅꯣ? ꯁꯤꯊꯗꯦꯁꯤꯔꯕ? ꯍꯣꯏ, ꯑꯩ ꯑꯦꯛꯆꯨꯋꯦꯂꯤ ꯋꯥꯈꯜꯗꯗꯤ ꯅꯨꯄꯤ ꯁꯤꯊꯒꯦꯅ ꯑꯩ ꯍꯥꯏꯕ ꯅꯠꯇꯦꯕ꯫ ꯔꯤꯌꯦꯂꯤꯇꯤꯗꯣ ꯍꯥꯏꯕꯅꯦꯕ꯫ ꯑꯣꯀꯦ꯫ ꯑꯗꯣ ꯔꯤꯌꯦꯂꯤꯇꯤꯗ ꯅꯨꯄꯤ ꯐꯠꯇꯦ ꯁꯤꯅꯦꯕ ꯅꯪ ꯍꯥꯏꯁꯦ? ꯅꯩ, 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 ꯅꯩ꯫ ꯃꯥꯅꯦ, ꯃꯥꯅꯦ, ꯃꯥꯅꯦ꯫ ꯑꯐꯕ ꯅꯨꯄꯤꯁꯨ ꯂꯩ, ꯑꯐꯠꯇꯕ ꯅꯨꯄꯤꯁꯨ ꯂꯩ꯫ ꯕꯠ ꯑꯩꯈꯣꯏꯅ ꯊꯦꯡꯅꯔꯨꯕꯁꯦ 80%, 90%ꯁꯦ ꯈꯤꯇꯪ ꯕꯦꯔꯥ ꯀꯥꯕ ꯃꯤꯟꯁ ꯀꯦꯔꯦꯛꯇꯔ ꯋꯥꯏꯁ ꯅꯠꯇꯦꯀꯣ꯫ ꯂꯥꯏꯛ ꯃꯥꯒꯤ ꯅꯪꯅ ꯊꯦꯡꯅꯔꯨꯕꯈꯩꯁꯦ? ꯏꯁꯧ ꯏꯔꯥꯡ ꯍꯦꯛ ꯇꯧꯕ꯫ ꯑꯣꯀꯦ꯫ ꯂꯥꯏꯛ ꯑꯗꯨꯒꯨꯝꯕ ꯉꯥꯛꯇ ꯊꯦꯡꯅꯔꯨꯏ꯫ ꯑꯗꯨꯅ ꯑꯦꯛꯁꯄꯤꯔꯤꯌꯦꯟꯁꯇꯣ ꯁꯨꯝ ꯃꯤꯌꯥꯝꯗ ꯁꯦꯌꯔ ꯇꯧꯕꯒꯤ ꯋꯥꯅꯤꯗ꯫ ꯑꯣꯀꯦ꯫ ꯑꯌꯥꯝꯕꯅ ꯔꯤꯂꯦꯠ ꯇꯧꯕ, ꯑꯐꯕ ꯅꯨꯄꯤꯗꯤ ꯂꯣꯏ, ꯑꯌꯥꯝꯕꯅ ꯂꯣꯏꯅ ꯏꯁꯧ ꯇꯧꯕ ꯊꯦꯡꯅꯔꯝꯅꯤ ꯁꯤ ꯐꯝꯃꯤꯁꯤꯡꯁꯦ ꯑꯌꯥꯝꯕꯅ ꯂꯣꯏꯅ꯫ ꯑꯗꯨꯅ ꯔꯤꯂꯦꯠ ꯇꯧꯅꯤꯗꯅ ꯑꯩꯅ ꯅꯨꯄꯤꯁꯦ ꯏꯁꯧ ꯂꯥꯡꯕꯒꯤ ꯀꯩꯅꯣꯝꯃ ꯗꯥꯏꯂꯣꯛ ꯁꯤ ꯁꯤꯅ ꯍꯥꯏꯔꯗꯤ ꯃꯌꯥꯝ ꯔꯤꯂꯦꯠ ꯇꯧꯅꯦꯅ ꯑꯩꯅ ꯑꯗꯨꯒꯤ ꯍꯥꯏꯈꯤꯕꯒꯤ ꯋꯥꯅꯤꯗ꯫ ꯑꯗꯨ ꯑꯣꯀꯦ꯫ ꯑꯁꯦꯡꯕꯩꯗꯤ ꯅꯨꯄꯤ ꯁꯤꯊꯕ ꯅꯠꯇꯦ꯫ ꯑꯣꯀꯦ, ꯑꯦꯅꯤꯋꯦ, ꯅꯪꯅ ꯊꯦꯡꯅꯕ ꯅꯨꯄꯤꯁꯤꯡꯗꯒꯤꯗꯤ ꯅꯪꯅ ꯍꯦꯟꯅ ꯐꯩ ꯍꯥꯏꯕꯅꯦ ꯅꯪ ꯍꯥꯏꯅꯤꯡꯉꯤꯁꯦ꯫ ꯑꯔꯕꯤꯟ, ꯀꯔꯤ ꯍꯥꯏꯅꯤꯡꯉꯤ? ꯃꯥꯅꯦ, ꯃꯥꯅꯦ꯫ ꯏꯁꯥ ꯍꯥꯏꯇꯥꯔꯦ, ꯑꯩꯈꯣꯏ ꯑꯐꯕ ꯃꯌꯥꯝꯁꯨ ꯂꯩꯔꯤ꯫ ꯅꯨꯄꯤꯅ ꯅꯪ ꯊꯦꯡꯅꯕꯗ ꯅꯨꯄꯤꯗꯨꯅ ꯅꯪ ꯈꯤꯈꯤꯕꯁꯨ ꯑꯗꯨꯝ ꯌꯥꯎꯔꯝꯕꯁꯨ ꯌꯥꯎꯔꯝꯕ ꯌꯥꯏ꯫ ꯑꯗꯨꯅ ꯑꯩꯈꯣꯏꯅ ꯃꯥꯅ ꯀꯩꯒꯤꯅꯣꯗꯤ ꯃꯥꯒꯤꯗꯤ ꯁꯝ ꯈꯔ ꯍꯥꯏ ꯇꯧꯔ ꯊꯝꯃꯦ ꯍꯥꯏꯕꯅꯤꯅ ꯑꯩꯈꯣꯏꯅ ꯑꯗꯨ ꯎꯗ꯭ꯔꯦ ꯍꯥꯏꯇꯥꯔꯦ꯫ ꯑꯔꯕꯤꯟ, ꯑꯩꯅ ꯎꯕ ꯑꯃꯈꯛ ꯂꯩꯌꯦꯕ꯫ ꯑꯔꯕꯤꯟꯁꯦ ꯑꯥꯎꯠ ꯑꯣꯐ ꯑꯔꯕꯤꯟꯒꯤ ꯋꯤꯛꯅꯦꯁ ꯑꯃ ꯑꯩꯅ ꯎꯏꯀꯣ꯫ ꯑꯔꯕꯤꯟꯁꯦ ꯁꯤꯡꯒꯔ ꯃꯌꯥꯝꯁꯤꯒꯤ ꯃꯔꯛꯇ ꯑꯩꯅ ꯍꯧꯖꯤꯛꯀꯤ ꯅꯍꯥ ꯃꯌꯥꯝꯒꯤ ꯃꯔꯛꯇ ꯑꯩꯒꯤ ꯐꯦꯚꯣꯔꯥꯏꯠꯅꯤ꯫ ꯑꯩꯁꯤ ꯀꯟꯇꯦꯁ ꯇꯧꯅꯕ ꯀꯅꯥꯝ ꯂꯩꯇꯦ꯫ ꯑꯦꯟ ꯑꯔꯕꯤꯟꯒꯤ ꯈꯣꯟꯖꯦꯜ ꯑꯗꯒꯤ ꯏꯁꯩꯒꯤ ꯁꯨꯔ ꯑꯩ ꯂꯣꯏ ꯄꯥꯝꯃꯦ, ꯂꯣꯏ ꯉꯥꯎꯋꯦ꯫ ꯕꯠ ꯑꯔꯕꯤꯟꯒꯤ ꯑꯩꯅ ꯋꯤꯛꯅꯦꯁ ꯑꯃ ꯎꯕꯁꯦ, ꯑꯔꯕꯤꯟꯒꯤ ꯃꯥꯏꯁꯦ ꯌꯥꯝꯅ ꯑꯦꯛꯇꯤꯡ ꯁ꯭ꯀꯤꯜ ꯌꯥꯝ ꯃꯉꯣꯟꯗ ꯂꯩꯖꯗꯦꯕꯀꯣ꯫ ꯑꯗ ꯃꯥꯏꯁꯦ, ꯑꯗꯨꯒ ꯑꯩꯈꯣꯏ ꯁꯕꯤꯔꯈꯣꯏꯁꯤꯅ ꯃꯃꯥꯏꯁꯦ ꯌꯥꯝ ꯁꯤꯖꯤꯟꯅꯕ ꯌꯥꯝ ꯍꯩꯕ ꯍꯥꯏꯇꯥꯔꯦ꯫ ꯌꯥꯝ ꯃꯥꯏ ꯌꯥꯝ ꯁꯤꯖꯤꯟꯅꯕ ꯍꯩꯕ, ꯑꯦꯛꯇꯤꯡ ꯌꯥꯝ ꯍꯩꯕ ꯃꯤ ꯑꯃ ꯑꯣꯏꯌꯦꯕ꯫ ꯃꯥꯁꯦ ꯗꯥꯟꯁ ꯀꯝꯄꯤꯇꯤꯁꯟꯁꯨ ꯃꯥ ꯑꯗꯨꯝ ꯐꯥꯔꯁ ꯇꯥꯏ, ꯏꯁꯩꯁꯨ ꯐꯖꯅ ꯍꯩ ꯃꯥꯁꯦ꯫ ꯑꯗꯒꯤ then ꯏꯕꯁꯨ, ꯁ꯭ꯀ꯭ꯔꯤꯞ ꯔꯥꯏꯇꯤꯡꯁꯨ ꯃꯥ ꯐꯖꯅ ꯍꯩ, ꯗꯤꯔꯦꯛꯁꯟꯁꯨ ꯑꯗꯨꯝ ꯐꯖꯅ ꯍꯩ꯫ ꯀꯩꯅꯣ? ꯁꯤꯗꯅꯦ, ꯑꯩꯈꯣꯏꯒꯤ ꯔꯣꯃꯥꯟꯁꯇ ꯑꯦꯛꯇꯤꯡ ꯉꯥꯛꯇꯅ ꯌꯥꯗꯦ ꯍꯥꯏꯁꯦ꯫ ꯊꯃꯣꯏ ꯁꯦꯡꯕ ꯆꯪꯉꯤ꯫ ꯌꯥꯝ ꯂꯥꯛꯈꯤꯅꯤ, ꯌꯥꯝ ꯅꯧꯔꯤ꯫ ꯂꯥꯏꯠ ꯚꯥꯏꯕꯁꯦ ꯐꯖꯅ ꯏꯟꯇꯔꯚꯤꯟ ꯇꯧꯔꯛꯏꯀꯣ ꯑꯔꯕꯤꯟꯅ, ꯌꯥꯝ ꯅꯨꯡꯉꯥꯏ꯫ ꯁꯕꯤꯔ, ꯀꯩ ꯍꯥꯏꯅꯤꯡꯉꯤ? ꯑꯩ ꯑꯁꯦꯡꯕꯩꯗꯤ ꯅꯨꯄꯤꯗ ꯃꯥꯏꯊꯤꯕ ꯍꯥꯏꯁꯦ ꯑꯩꯁꯨ ꯃꯥꯏꯊꯤꯕꯗꯤ ꯌꯥꯎꯗ꯭ꯔꯤ ꯑꯣꯐꯤꯁꯤꯌꯦꯜꯂꯤ꯫ ꯂꯥꯏꯛ, ꯃꯥ ꯉꯁꯥꯏ ꯂꯣꯠꯁꯤꯜꯂ ꯊꯝꯃꯦ ꯑꯗꯣ ꯁꯤ ꯂꯣꯏꯔꯝꯃꯤꯁꯦ꯫ ꯑꯣꯐꯤꯁꯤꯌꯦꯜꯂꯤ ꯃꯥꯏꯊꯤꯕ ꯌꯥꯎꯗ꯭ꯔꯤ꯫ ꯊꯧꯗꯣꯛ ꯑꯃ ꯑꯅꯤ ꯌꯥꯎꯈ꯭ꯔꯦ, ꯕꯠ ꯑꯩꯉꯣꯟꯗ ꯈꯤꯇꯪ ꯍꯔꯠ ꯑꯣꯏꯍꯧꯕ꯫ ꯕꯠ ꯑꯗꯨꯕꯨ ꯑꯩꯒꯤ ꯄꯨꯟꯁꯤꯗ ꯑꯗꯨꯛ ꯌꯥꯝ ꯂꯨꯝꯅ ꯂꯧꯔꯒ ꯑꯩꯅ ꯑꯩꯒꯤ ꯄꯨꯟꯁꯤꯗ ꯅꯣꯠ ꯏꯚꯟ 0.0001% ꯐꯥꯎꯕ ꯏꯝꯄꯦꯛ ꯑꯣꯏꯍꯟꯗꯦꯕ ꯑꯩꯅ꯫ ꯅꯨꯃꯤꯠ ꯈꯔꯅꯤ ꯆꯥꯛ ꯆꯥꯗ꯭ꯔꯒꯁꯨ ꯀꯣꯟꯅꯗꯤ ꯑꯗꯨꯝ ꯔꯤꯚꯥꯏꯚ ꯇꯧꯋꯦ ꯍꯥꯏꯕꯅꯤ꯫ ꯍꯧꯖꯤꯛꯁꯦ ꯔꯦꯄꯤꯗ ꯐꯥꯌꯔ ꯑꯅꯤ ꯂꯥꯛꯀꯦ, ꯑꯩꯈꯣꯏꯒꯤ ꯆꯤꯡꯈꯨꯜ ꯑꯃꯗꯤ ꯁꯕꯤꯔꯒꯤꯀꯣ꯫ ꯍꯣꯏ, ꯍꯣꯏ꯫ ꯑꯗꯨꯒꯤ ꯃꯃꯥꯡꯗ ꯏꯁꯩ ꯑꯃꯇꯪ ꯇꯥꯁꯤꯅꯦꯀꯣ꯫ ꯑꯩꯉꯣꯟꯗ ꯐ꯭ꯂꯥꯁꯕꯦꯛ ꯂꯥꯛꯄ꯫ ꯑꯦꯃꯦꯖꯤꯡ! ꯑꯉꯛꯄ ꯐꯪꯅ ꯐꯖꯩ꯫ ꯁꯕꯤꯔ ꯃꯄꯤꯔꯥ ꯆꯦꯜ ꯂꯩ ꯂꯩꯔꯝꯃꯦ꯫ ꯁꯕꯤꯔ, ꯁꯤꯅ ꯑꯩꯈꯣꯏꯒꯤ ꯑꯔꯕꯤꯟꯅ ꯁꯛꯏꯕ ꯏꯁꯩꯁꯤꯅꯀꯣ, ꯃꯌꯦꯛꯁꯨ ꯌꯥꯝ ꯐꯖꯩ, ꯏꯁꯩꯁꯨ ꯌꯥꯝ ꯐꯖꯩ, ꯋꯥꯟ ꯑꯣꯐ the super hit ꯁꯣꯡꯅꯤ꯫ ꯁꯤ ꯑꯩꯒꯤꯁꯨ ꯐꯦꯚꯔꯦꯠꯅꯤ ꯁꯤ꯫ ꯅꯪꯒꯤ ꯐꯦꯚꯔꯦꯠꯅꯦꯕ꯫ ꯀꯔꯤꯒꯤ ꯂꯥꯞꯅ ꯇꯞꯅ ꯊꯝꯕꯤꯔꯝꯂꯤ? ꯑꯣꯀꯦ꯫ ꯃꯥ ꯉꯁꯥꯏ ꯍꯥꯏꯖꯅꯤꯡꯉꯤꯕꯗꯣ, ꯑꯉꯥꯡꯅꯒ ꯑꯩꯈꯣꯏꯒꯤ ꯁꯨꯝ ꯑꯦꯛꯖꯥꯝꯗꯒ "ꯑꯩ ꯑꯝꯇ ꯍꯩꯔꯛꯇꯦ ꯚꯥꯏ, ꯑꯩ ꯑꯝꯇ ꯐꯥꯗꯦ" ꯀꯥꯏ ꯍꯥꯏꯔꯒ ꯑꯦꯛꯖꯥꯝ ꯔꯤꯖꯜ ꯍꯥꯏꯗꯣꯔꯛꯄꯗꯒ ꯅꯩ ꯂꯩꯔꯝꯕꯗꯣ꯫ ꯑꯣꯀꯦ꯫ ꯑꯗꯨꯏ ꯇꯥꯏꯞꯅꯦ ꯃꯥꯅ ꯇꯧꯔꯤꯗꯣ꯫ ꯑꯔꯕꯤꯟꯒꯤ ꯀꯃꯦꯟꯁꯦ ꯅꯪꯒꯤ ꯂꯥꯏꯐꯀꯤ ꯁꯤ ꯀꯛꯑ ꯊꯝꯃꯣ꯫ ꯀꯣ, ꯑꯔꯕꯤꯟꯒꯤ ꯍꯧꯖꯤꯛ ꯁꯤ ꯃꯇꯦꯛꯁꯦ Sure, sure. ꯌꯨꯇ꯭ꯌꯨꯕꯇꯩ ꯍꯣꯔꯦꯟ ꯂꯧꯊꯣꯛꯑ ꯀꯛꯑ ꯊꯝꯃꯣ, ꯁꯕꯤꯔ ꯀꯣ꯫ And that's the greatest compliment that you can expect from anyone else. Now, ꯇꯤꯡꯀꯨꯜ, ꯍꯨꯃꯥꯡ ꯁꯥꯎꯔꯦ꯫ ꯑꯩꯒꯤꯗꯤ ꯏꯁꯩꯁꯦ ꯁꯨꯡꯆꯥꯟ ꯆꯥꯟꯅꯗ꯭ꯔꯦ ꯑꯩꯒ꯫ AC ꯔꯨꯝꯗ ꯇꯤꯡꯀꯨꯜ ꯍꯨꯃꯥꯡ ꯁꯥꯎꯔꯦ, ꯑꯗꯨꯅ ꯑꯩ ꯇꯤꯡꯀꯨꯜꯗ ꯏꯁꯩ ꯍꯥꯏꯔꯔꯣꯏ꯫ ꯍꯥꯏꯕꯤꯔꯔꯣꯏꯁꯦ, ꯅꯨꯡꯉꯥꯏꯇ꯭ꯔꯦ ꯌꯦꯡꯕꯗ꯫ ꯃꯥꯁꯦ ꯅꯪꯒꯤꯗꯤ ꯑꯣꯏꯕꯀꯣ, ꯅꯪꯅꯗꯤ ꯏꯁꯤ ꯁꯤꯖꯤꯟꯅꯗꯕ꯫ ꯁꯨꯡꯁꯤ ꯁꯤꯖꯤꯟꯅꯗꯦ ꯍꯥꯏꯕꯗꯤ ꯅꯠꯇꯦꯀꯣ, ꯌꯥꯝ ꯁꯤꯖꯤꯟꯅꯗꯦ꯫ ꯚꯦꯔꯤ ꯑꯣꯐꯇꯟ, ꯚꯦꯔꯤ, ꯑꯩꯈꯣꯏꯒꯤ ꯁꯦꯜꯗꯝ ꯍꯥꯏꯗꯤ ꯌꯥꯝ ꯂꯤꯃꯤꯇꯦꯠ ꯑꯣꯏꯅ ꯁꯤꯖꯤꯟꯅꯩ ꯅꯪꯅꯗꯤ꯫ ꯑꯗꯨꯒ ꯃꯤꯅꯗꯤ ꯌꯥꯝ ꯇꯣꯏ ꯁꯤꯖꯤꯟꯅꯕ, ꯅꯪꯒꯤꯗꯤ ꯑꯣꯏꯕ꯫ ꯅꯪ ꯅꯁꯥꯅꯗꯤ ꯏꯁꯤ ꯁꯤꯖꯤꯟꯅꯗꯕ, ꯃꯤꯅ ꯌꯥꯝ ꯁꯤꯖꯤꯟꯅꯕ꯫ ꯀꯔꯤꯅꯣ ꯅꯪꯒꯤ? ꯅꯪ ꯈꯜꯂꯤꯗꯨ ꯅꯠꯇꯦ꯫ ꯅꯪ ꯈꯜꯂꯤꯗꯨ ꯅꯠꯇꯦ꯫ ꯅꯠꯇꯦ, ꯅꯠꯇꯦ꯫ ꯇꯤꯡꯀꯨꯜ, ꯅꯪ ꯅꯃꯤꯡꯁꯦ ꯑꯩꯅ ꯉꯁꯤ ꯀꯌꯥꯔꯛ ꯁꯤꯖꯤꯟꯅꯈ꯭ꯔꯦ? ꯑꯣꯀꯦ, ꯋꯦꯝꯂꯤꯡꯒꯤ ꯑꯣꯏꯔꯦ꯫ ꯐꯖ ꯁꯤꯖꯤꯟꯅꯈ꯭ꯔꯦ꯫ ꯅꯪ ꯃꯅꯤꯄꯨꯔꯁꯦ ꯅꯪ ꯅꯨꯡꯁꯤꯕ꯭ꯔꯥ? ꯌꯦꯁ꯫ ꯀꯌꯥꯝ ꯅꯨꯡꯁꯤ? ꯂꯥꯏꯛ, ꯑꯩꯒꯤ ꯏꯈꯥ ꯇꯥꯔꯛꯄ ꯑꯉꯥꯡꯁꯤꯡ ꯀꯩꯀꯥꯁꯦ, ꯃꯣꯏꯗ, ꯂꯥꯏꯛ, ꯒꯥꯏꯗ ꯀꯩꯀꯥ ꯄꯤꯔꯒ ꯐꯖꯅ, ꯅꯤꯁꯥ ꯅꯨꯡꯁꯥ ꯁꯤꯖꯤꯟꯅꯗꯕꯤ, ꯃꯁꯥ ꯐꯅ ꯂꯩꯍꯟꯕꯤ, then ꯑꯗꯨꯒꯨꯝꯕꯗ ꯑꯣꯏꯅ ꯑꯩ ꯐꯣꯀꯁ ꯇꯧꯒꯦ ꯈꯜꯂꯤ꯫ ꯁꯕꯤꯔ, ꯅꯪꯅꯅꯦ, ꯒꯨꯒꯜꯗ ꯅꯪꯅ ꯆꯦꯛ ꯇꯧꯈꯤꯕ, ꯁꯤ ꯆꯨꯝꯅ ꯍꯥꯏꯖꯤꯟꯕ ꯌꯥꯔꯣꯏꯀꯣ, ꯍꯧꯖꯤꯛ ꯃꯣꯕꯥꯏꯜ ꯄꯨꯊꯣꯛꯑ ꯎꯠꯇꯣꯏꯅꯤꯀꯣ꯫ ꯂꯥꯁ ꯅꯪꯅ ꯒꯨꯒꯜꯗ ꯁꯔꯆ ꯇꯧꯈꯤꯕꯁꯤ ꯀꯩꯅꯣ? ꯉꯥꯏꯍꯥꯛ ꯄꯨꯊꯣꯔꯛꯀꯦꯀꯣ꯫ ꯕꯦꯔꯥ ꯀꯥꯕ꯫ ꯇꯤꯡꯀꯨꯜ ꯆꯞ ꯃꯥꯟꯅꯩ ꯅꯕꯥꯅꯤꯒꯤꯀꯣ꯫ ꯀꯛꯄ ꯌꯥꯔꯣꯏꯀꯣ꯫ ꯁꯔꯆꯇ ꯒꯨꯒꯜꯗꯣ꯫ ꯑꯩꯉꯣꯟꯗ ꯎꯠꯂꯣ ꯌꯥꯅꯤ꯫ Colour hunt. Colour ꯍꯟꯠ ꯑꯁꯤ ꯀꯩ ꯍꯥꯏꯅꯣ? ꯀꯂꯔ ꯍꯟꯠꯁꯤꯗ ꯆꯪꯉꯒ ꯑꯩꯈꯣꯏ ꯗ꯭ꯔꯦꯁꯁꯦ, ꯑꯩꯅ ꯐꯨꯔꯤꯠꯁꯦ ꯑꯉꯧ ꯂꯤꯠ ꯇꯥꯔꯒꯗꯤ ꯈꯣꯡꯒ꯭ꯔꯥꯎꯁꯦ ꯀꯔꯤ ꯁꯦꯠꯅꯤ ꯑꯗꯨ ꯌꯦꯡꯕ ꯌꯥꯕ꯫ ꯑꯣ, ꯉꯁꯤꯒꯤ ꯃꯦꯆꯤꯡꯁꯦ꯫ ꯅꯥꯔꯨꯇꯣꯒꯤ ꯀꯦꯔꯦꯛꯇꯔ ꯑꯃꯅꯦ, ꯚꯤꯂꯦꯟ ꯑꯃ, ꯍꯤꯗꯥꯟ ꯍꯥꯏꯅ, ꯑꯀꯥꯠꯁꯨꯀꯤꯒꯤ꯫ ꯅꯪ ꯀꯥꯔꯇꯨꯟ ꯌꯦꯡꯉ ꯀꯞꯄꯒꯗꯤ ꯌꯥꯎꯕ꯭ꯔꯥ? ꯌꯥꯎꯋꯦ꯫ ꯌꯥꯎꯋꯦ? ꯌꯦꯁ꯫ ꯇꯥꯏꯝ ꯃꯦꯆꯤꯟ ꯑꯃ ꯑꯣꯏꯔꯕ, ꯅꯪ ꯀꯗꯥꯏꯗ ꯏꯍꯥꯟ ꯍꯥꯟꯅ ꯆꯠꯀꯅꯤ? ꯑꯩꯗꯤ ꯇꯤꯡꯀꯨꯜ ꯉꯥꯛꯇꯪ ꯈꯜꯍꯟꯁꯤ꯫ ꯁ꯭ꯇ꯭ꯔꯦꯠ ꯇꯨ 2014ꯗ ꯆꯠꯀꯅꯤ꯫ ꯑꯗꯨꯒ 2014 ꯃꯇꯨꯡꯗꯒꯤ ꯑꯩꯅ ꯇꯧꯔꯛꯏꯕ ꯕꯀ꯭ꯋꯥꯁ ꯃꯌꯥꯝꯁꯦ, ꯁꯤꯁꯦ ꯇꯧꯗꯅꯕ ꯍꯥꯏꯅ ꯑꯩꯒꯤ ꯌꯪ ꯁꯦꯜꯐꯇꯨꯗ ꯑꯩ ꯆꯪꯒꯅꯤ, ꯍꯥꯏꯒꯅꯤ, ꯃꯉꯛꯇꯣ ꯄꯥꯏꯒꯅꯤ, "ꯅꯪ ꯁꯤ ꯃꯇꯨꯡꯗꯤ ꯇꯧꯔꯛꯀꯅꯨ" ꯍꯥꯏꯅ꯫ ꯑꯣ, ꯅꯪ ꯅꯁꯥꯗ? ꯑꯩꯒꯤ ꯔꯤꯒ꯭ꯔꯦꯠ ꯑꯩꯅ ꯂꯩꯈꯤꯕꯁꯤꯡꯁꯦ ꯂꯩꯇꯅꯉꯥꯏꯒꯤꯗꯃꯛꯇ ꯑꯩ ꯏꯁꯥꯗꯨꯗ ꯆꯠꯂꯅꯤ꯫ ꯀꯔꯤ ꯀꯔꯤ ꯃꯇꯥꯡꯅꯣ ꯅꯪꯒꯤ ꯔꯤꯒ꯭ꯔꯦꯠꯁꯦ? ꯅꯪꯅ ꯀꯔꯤ ꯀꯔꯤ ꯑꯔꯥꯟꯕ ꯇꯧꯔꯨꯔꯦ? ꯉꯁꯥꯏꯒꯤ ꯌꯥꯝ ꯂꯥꯟꯖꯔꯨꯕꯁꯦ ꯀꯔꯥꯏ ꯀꯔꯥꯏ ꯋꯥꯏꯗꯅꯣ? ꯃꯥꯃ, ꯇꯤꯡꯀꯨꯜ ꯅꯪꯒꯤꯗꯤ? ꯑꯣꯀꯦ, ꯇꯥꯏꯝ ꯃꯦꯆꯤꯟ ꯑꯃ ꯂꯩ ꯇꯥꯔꯗꯤ ꯑꯩꯁꯦ ꯑꯩꯒꯤ ꯑꯦꯟꯁꯦꯁꯇꯔꯁꯤꯡꯒꯤ ꯃꯅꯥꯛꯇ ꯆꯠꯂꯒ ꯃꯣꯏꯗ ꯂꯝ ꯈꯔ ꯌꯥꯝ ꯂꯩꯁꯜꯂꯣ ꯍꯥꯏꯔꯝꯅꯤ꯫ ꯑꯣꯏꯖꯕ ꯌꯥꯝ ꯈꯪꯉꯦ ꯃꯥ꯫ ꯑꯗꯨꯅ ꯃꯊꯪꯁꯦ, ꯃꯣꯏꯁꯦ ꯌꯥꯝ ꯋꯤꯇꯤ ꯑꯣꯏꯌꯦꯅ ꯃꯌꯥꯝ ꯃꯥꯏꯟ ꯇꯧꯕꯤꯅꯨꯀꯣ꯫ ꯑꯗꯨꯒ ꯃꯊꯪꯒꯤ ꯑꯩꯈꯣꯏꯒꯤ ꯄꯦꯅꯦꯂꯤꯁꯁꯤꯡꯗ ꯑꯩ ꯁꯤ ꯋꯥꯍꯪꯁꯤꯡ ꯁꯨꯃꯥꯏꯅ ꯌꯥꯝ ꯀꯟꯅ ꯍꯪꯉꯣꯏ꯫ ꯑꯗꯣ ꯃꯣꯏ ꯑꯩꯁꯦ ꯌꯥꯝꯅ ꯋꯥꯔꯤ ꯁꯥꯕꯗ ꯌꯥꯝꯅ ꯃꯣꯏꯁꯦ ꯁ꯭ꯄꯣꯟꯇꯦꯅꯁ ꯑꯣꯏꯕ, ꯑꯗꯣ ꯃꯣꯏꯅ ꯉꯥꯡꯕꯁꯤꯁꯨ ꯃꯌꯥꯝꯗ ꯁꯨꯃꯥꯏꯅ ꯇ꯭ꯔꯤꯛ ꯇꯧꯔꯒ, ꯃꯔꯨꯑꯣꯏꯅ ꯇꯤꯡꯀꯨꯜꯒ ꯁꯕꯤꯔꯒꯁꯦ ꯌꯥꯝꯅ ꯑꯣꯄꯟꯂꯤ ꯋꯥ ꯃꯌꯥꯝ ꯑꯃ ꯉꯥꯡꯉꯒ, ꯌꯨꯝꯗꯒ ꯃꯌꯥꯝꯅ ꯉꯥꯡꯅꯗꯕ ꯋꯥꯒꯁꯦ ꯗꯣꯡ ꯗꯣꯡ ꯉꯥꯡꯉꯒ ꯃꯌꯥꯝꯁꯦ ꯅꯨꯡꯉꯥꯏꯍꯟꯕ ꯃꯤꯅꯤꯅ, ꯃꯣꯏꯗꯁꯨ ꯈꯤꯇꯪ ꯃꯣꯏꯒꯤ ꯁꯦꯝ ꯃꯦꯗꯤꯁꯤꯟꯁꯦ ꯈꯤꯇꯪ ꯇꯦꯁ ꯇꯧꯍꯟꯒꯦꯅ ꯇꯧꯕꯅꯤꯀꯣ꯫ ꯑꯗꯣ ꯃꯔꯛ ꯊꯠꯅ ꯑꯩꯈꯣꯏ ꯉꯁꯥꯏꯗꯒꯤ ꯄ꯭ꯔꯣꯒ꯭ꯔꯥꯝꯁꯦ ꯍꯧꯔꯛꯄꯗꯒꯤ ꯏꯌꯥꯝꯕꯅ ꯑꯗꯨꯝ ꯋꯥꯍꯪ ꯍꯪꯕꯤꯔꯤꯀꯣ꯫ ꯑꯩꯈꯣꯏ ꯁꯥꯏꯠꯇꯩꯁꯨ ꯉꯁꯤꯗꯤ ꯔꯣꯜꯁꯦ ꯑꯣꯟꯊꯣꯛꯅꯔꯒ ꯑꯩꯈꯣꯏ ꯁꯥꯏꯠꯇꯩꯁꯨ ꯋꯥꯍꯪ ꯑꯝꯇ ꯍꯪꯖꯔꯛꯀꯦ ꯇꯧꯕ꯫ ꯃꯗꯨ ꯌꯥꯏ, ꯍꯪꯕ ꯌꯥꯏ꯫ ꯑꯗꯣ ꯀꯣꯏꯁꯟ ꯑꯃꯗꯒꯤ ꯀꯩꯁꯨ ꯍꯦꯟꯕ ꯌꯥꯔꯣꯏ꯫ ꯏꯇꯥꯎ꯫ ꯑꯗꯣ ꯀꯣꯏꯁꯟ ꯑꯃꯈꯛꯇꯅꯤ, ꯀꯩꯁꯨ ꯌꯥꯝꯃꯣꯏ꯫ ꯑꯗꯣ ꯀꯣꯏꯁꯟ ꯃꯌꯥꯝ ꯍꯪꯖꯤꯜꯂꯒ ꯏꯇꯥꯎ ꯇꯦꯡꯀꯨꯜꯕꯨ ꯀꯩꯅꯣ ꯇꯧꯍꯟꯕ ꯑꯗꯨꯃꯥꯏꯅꯗꯤ ꯑꯩ ꯏꯌꯥꯝꯕꯗ ꯇꯧꯖꯔꯣꯏ꯫ ꯑꯩꯅ ꯍꯪꯅꯤꯡꯉꯤꯁꯦ, ꯌꯦꯁ, ꯏꯌꯥꯝꯕꯅ ꯍꯧꯖꯤꯛ ꯐꯥꯎꯕ ꯌꯨꯝ ꯄꯥꯟꯕꯒꯤ ꯀꯩꯅꯣꯔꯣꯝꯗ ꯆꯪꯁꯤꯟꯗ꯭ꯔꯤꯁꯦ, ꯁꯤꯁꯦ ꯃꯥꯡꯖꯕꯅ ꯍꯦꯟꯕꯩꯔꯥ? ꯀꯩꯒꯨꯝꯕ ꯃꯥꯡꯖꯕ ꯑꯣꯏꯗꯤ ꯇꯁꯦꯡꯅ ꯑꯩꯈꯣꯏꯅꯤꯗꯤ ꯑꯦꯗꯚꯥꯏꯁꯇꯣ ꯄꯤꯕꯤꯔꯝꯃꯣꯕ, ꯑꯩꯈꯣꯏꯁꯨ ꯊꯤꯈꯤꯔꯣꯏꯒꯦꯕ꯫ ꯑꯣꯀꯦ꯫ ꯑꯗꯣ ꯇꯁꯦꯡꯅ ꯑꯩꯈꯣꯏ ꯍꯧꯖꯤꯛ ꯇꯤꯡꯀꯣꯜ, ꯏꯆꯤꯟ ꯏꯅꯥꯎ ꯈꯔ ꯇꯧꯅꯔꯦ ꯉꯁꯤꯁꯦ, ꯅꯠꯇ꯭ꯔꯥ? ꯀꯥꯏꯗꯦ꯫ ꯅꯪꯅ ꯃꯊꯪ ꯀꯟꯇꯦꯟ ꯁꯦꯝꯃ ꯑꯩꯉꯣꯟꯗ ꯑꯃꯨꯛ ꯅꯩꯔꯛꯄꯗꯤ ꯌꯥꯔꯣꯏ, ꯅꯠꯇ꯭ꯔꯥ? ꯇꯧꯔꯣꯏ꯫ ꯇꯤꯡꯀꯨꯅ ꯈ꯭ꯋꯥꯏ ꯍꯩꯅꯗꯕ ꯃꯅꯝ ꯂꯩꯕ꯭ꯔꯥ? ꯂꯩ꯫ ꯀꯩꯅꯣ? ꯁꯣꯔ ꯃꯅꯝ꯫ ꯑꯣꯀꯦ꯫ ꯃꯌꯥꯝ ꯌꯥꯎꯈ꯭ꯔꯦ ꯀꯩꯅꯣꯗ, ꯏꯂꯦꯛꯁꯟ ꯃꯌꯥꯗ꯫ ꯑꯣꯀꯦ꯫ ꯑꯩ ꯄ꯭ꯔꯣꯄꯔ ꯄ꯭ꯔꯣꯒ꯭ꯔꯥꯝꯗꯨꯗꯤ ꯄꯤꯟ ꯄꯣꯏꯟ ꯇꯧꯔ ꯍꯥꯏꯔꯣꯏꯒꯦ, ꯕꯠ ꯃꯈꯣꯏꯅ ꯈꯨꯝꯃꯛꯏꯕ ꯑꯟꯁꯔꯁꯤꯡꯗꯨ ꯇꯥꯕ ꯃꯇꯝꯗ ꯑꯗꯨꯛꯀꯤ ꯃꯇꯤꯛ ꯏꯔꯦꯁꯅꯦꯜ ꯑꯣꯏꯕ, ꯑꯥꯔꯊ ꯊꯣꯛꯇꯕ ꯄꯥꯎꯈꯨꯝ ꯉꯥꯛꯇꯅꯤ ꯍꯥꯏꯇꯥꯔꯦ꯫ ꯑꯣꯀꯦ꯫ ꯑꯗꯨ ꯌꯦꯡꯕꯀꯥꯟꯗ ꯏꯔꯤꯇꯦꯠꯁꯨ ꯑꯣꯏ, ꯑꯗꯨꯒ ꯁꯤꯕꯨ ꯀꯩꯅꯣ ꯍꯥꯏꯕ ꯑꯃ ꯑꯩꯉꯣꯟꯗ ꯐꯤꯜ ꯇꯧꯋꯦꯕ꯫ ꯑꯣꯀꯦ꯫ ꯑꯗꯨꯃ ꯌꯥꯎꯗꯤ ꯌꯥꯎꯈꯤ꯫ ꯑꯗꯨꯃ ꯌꯥꯎꯈꯤꯀꯣ꯫ ꯑꯗꯨ ꯈ꯭ꯋꯥꯏ ꯅꯨꯡꯉꯥꯏꯕꯗꯤ? ꯈ꯭ꯋꯥꯏ ꯅꯨꯡꯉꯥꯏꯕꯗꯤ ꯑꯩꯈꯣꯏ ꯍꯧꯖꯤꯛ ꯇꯧꯔꯤꯁꯦ ꯍꯥꯏꯇꯥꯔꯦ꯫ ꯍꯥꯏꯖꯜꯂꯦ, ꯍꯥꯏꯖꯜꯂꯦ꯫ ꯃꯥꯅꯦ, ꯑꯁꯦꯡꯕꯅꯦ꯫ ꯃꯥꯁꯨ ꯃꯥ ꯍꯧꯖꯤꯛ ꯁꯤꯗ ꯃꯥ ꯌꯥꯎꯕꯅꯤꯅꯀꯣ꯫ ꯅꯨꯡꯉꯥꯏ, ꯃꯥ ꯌꯥꯎꯕꯅꯤꯅ ꯈꯔ ꯊꯥꯒꯠꯂꯦ꯫ ꯍꯥꯏꯖꯜꯂꯦ꯫ ꯇꯤꯡꯀꯨꯜ, ꯅꯪꯒꯤꯗꯤ?